ꯀꯨꯝꯗꯒꯦꯁꯦ ꯎꯄꯥꯏ ꯂꯩꯇꯦ ꯑꯩꯈꯣꯏ ꯆꯪ ꯌꯥꯗ꯭ꯔꯦ ꯃꯥ ꯃꯇꯝ ꯊꯥꯆꯟꯈꯤ ꯇꯥꯕ ꯄꯣꯠꯇꯤ ꯂꯧꯊꯔꯦꯗꯤ ꯀꯦꯁꯤ ꯄꯥꯟꯖꯟꯈ꯭ꯔꯣ ꯆꯪ ꯉꯥꯗ ꯉꯥꯎꯔꯤꯅꯦ ꯁꯤ ꯅꯪ ꯉꯥ ꯌꯦꯡꯕꯗ ꯉꯥꯎꯔꯕ ꯅꯪ ꯉꯥ ꯑꯃꯨꯛ ꯉꯥ ꯀꯥꯏ ꯂꯩꯒꯦ ꯈꯨꯠ ꯊꯤꯜꯂꯣ ꯉꯥꯗꯤ ꯉꯥ ꯀꯥꯏ ꯂꯩ ꯈꯨꯠ ꯊꯤꯜꯂꯣ ꯀꯥꯏꯗ ꯉꯥ ꯀꯗ ꯁꯤꯗ ꯉꯥ ꯌꯥꯝ ꯂꯩꯕꯒꯤꯅꯦꯕ ꯁꯦ ꯄꯨꯡꯉꯣꯁꯤꯅ ꯑꯩ ꯆꯠꯂꯦꯀꯣ ꯆꯥꯎꯏꯀꯣ ꯃꯣꯏꯒꯤ ꯀꯩꯅꯣꯁꯦ ꯃꯅꯨꯡ ꯆꯪꯒꯦ ꯇꯧꯅꯤ ꯎꯄꯥꯏ ꯂꯩꯇꯦ ꯀꯩ ꯉꯥꯅꯣ ꯁꯤꯕꯣ ꯐꯖꯩꯌꯦ ꯆꯥꯎꯁꯨ ꯌꯥꯝ ꯆꯥꯎꯋꯤ ꯉꯥꯁꯦ ꯉꯥꯃꯤ ꯆꯥꯛ ꯆꯥꯏꯕꯩꯅꯦ ꯉꯥ ꯃꯌꯥꯝꯁꯦ ꯑꯃ ꯑꯆꯧꯕꯁꯨ ꯌꯥꯝ ꯌꯥꯎꯋꯦ ꯉꯥ ꯃꯆꯤꯟꯖꯥꯛ ꯆꯥꯏꯗꯨꯗ ꯂꯩꯍꯧꯋꯦ ꯇꯨ ꯑꯕꯨꯡꯉꯣꯒ ꯃꯄꯥꯒ ꯈꯨꯃꯥ ꯂꯩ ꯌꯥꯝ ꯅꯨꯡꯉꯥꯏ ꯍꯥꯏꯕ ꯌꯦꯡꯕ ꯉꯥ ꯃꯌꯥꯝ ꯌꯦꯡꯉꯣꯗꯅ ꯎꯏꯃ ꯀꯤꯖꯩꯌꯦ ꯇꯥꯒꯤꯅꯤ ꯐꯣꯟꯗꯣ ꯂꯩꯇ꯭ꯔꯦ ꯎꯏꯃ ꯑꯩꯗꯤ ꯌꯥꯝ ꯀꯤꯖꯩꯌꯦ ꯃꯣꯏ ꯈꯨꯌꯥꯝꯗꯣ ꯍꯩꯅꯗꯕ ꯑꯃ ꯌꯥꯎꯏ ꯉꯥ ꯃꯌꯥꯝ ꯌꯥꯝꯃꯟꯗꯅ ꯅꯨꯡꯉꯥꯏꯗ꯭ꯔꯣ ꯌꯦꯡꯕ ꯌꯥꯝꯅ ꯁꯥꯕꯨꯟ ꯑꯃ ꯂꯩ ꯋꯥ ꯑꯃꯨꯛ ꯁꯤ ꯌꯦꯡꯉꯨ ꯂꯥꯎꯅꯦ ꯉꯥ ꯃꯌꯥꯝ ꯁꯦꯡꯉꯨꯅꯦ ꯃꯥꯡꯈ꯭ꯔꯦ ꯑꯃꯨꯛ ꯗꯥꯛꯀꯨꯝꯒꯤꯅꯤꯀꯣ sida mongi manje ngꯥꯛꯇꯅꯦ ꯌꯦꯡꯉꯣ ꯉꯥꯛꯇꯅꯦ ꯃꯆꯤꯟꯖꯥꯛ ꯊꯥꯕꯒꯤ ꯃꯣꯏꯒꯤ ꯁꯤꯃꯣꯏꯃ ꯌꯥꯝꯃꯟꯗ꯭ꯔꯣ bunga uy yengô uy đấy hả là sao